ꯃꯌꯥꯝ ꯄꯨꯝꯅꯃꯛꯄꯨ ꯑꯩꯅ ꯀꯣꯛ ꯅꯣꯟꯗꯨꯅ ꯏꯀꯥꯏ ꯈꯨꯝꯅꯕ ꯎꯠꯆꯔꯤ꯫ ꯉꯁꯤ ꯑꯩꯈꯣꯏꯒꯤ ꯂꯩꯔꯣꯡꯐꯦꯜꯒꯤ ꯀꯝꯃ꯭ꯌꯨꯅꯤꯇꯤ ꯍꯣꯜꯗ ꯚꯥꯔꯠꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯖꯤꯅ ꯂꯩꯇ ꯂꯥꯏꯔ, ꯃꯔꯨꯑꯣꯏꯅ ꯏꯃꯥ ꯏꯟꯗꯣꯜꯁꯤꯡ ꯌꯨꯝꯗ ꯆꯥꯛ ꯊꯣꯡꯂꯤꯕꯁꯤꯡꯒꯤ ꯑꯋꯥꯕ ꯎꯕꯤꯔꯒ, ꯚꯥꯔꯠ ꯄꯨꯝꯕꯒꯤ ꯑꯣꯏꯅ ꯎꯖ꯭ꯋꯥꯂꯥ ꯁ꯭ꯀꯤꯝ ꯍꯥꯏꯗꯅ ꯌꯨꯝꯊꯣꯡ ꯈꯨꯗꯤꯡꯒꯤ ꯒ꯭ꯌꯥꯁ ꯌꯦꯟꯊꯣꯛꯄꯒꯤ ꯊꯧꯔꯝ ꯑꯃꯒꯤ ꯁꯔꯨꯛ ꯑꯃ ꯑꯣꯏꯅ ꯇꯤꯟꯕꯤꯔꯤꯕ, ꯂꯦꯡꯁꯤꯟꯕꯤꯔꯤꯕ ꯈꯨꯗꯤꯡꯃꯛꯄꯨ ꯑꯩ ꯑꯃꯃꯝꯇ ꯍꯥꯏꯖꯔ ꯂꯣꯏꯅ ꯄꯨꯝꯅꯃꯛꯄꯨ ꯀꯣꯛ ꯅꯣꯟꯗꯨꯅ ꯑꯃꯨꯛꯀ ꯈꯨꯔꯨꯝꯖꯔꯤ꯫ ꯅꯔꯦꯟꯗ꯭ꯔ ꯃꯣꯗꯤꯖꯤ ꯌꯥꯝ ꯂꯥꯏꯔꯕ ꯏꯃꯨꯡꯗ ꯄꯣꯛꯈꯤꯕ, ꯃꯔꯨꯑꯣꯏꯅ ꯃꯍꯥꯛꯀꯤ ꯑꯄꯣꯛꯄꯤ ꯏꯃꯥꯅ ꯃꯤꯒꯤ ꯌꯨꯝꯗ ꯀꯣꯜ ꯂꯤꯛ ꯋꯥꯏꯔꯝ ꯁꯦꯡꯉꯒ ꯃꯆꯥꯁꯤꯡ ꯊꯥꯛꯆꯔꯛꯄ, ꯃꯥꯒꯤ ꯑꯄꯣꯛꯄ ꯄꯥꯕꯨꯡꯅ ꯆꯥ ꯌꯣꯜꯂꯒ ꯃꯆꯥ ꯃꯁꯨꯁꯤꯡ ꯌꯦꯡꯁꯤꯜꯂꯛꯄ, ꯌꯥꯝ ꯋꯥꯅ ꯍꯧꯔꯛꯄ ꯑꯗꯨꯒꯨꯝꯕ ꯑꯋꯥꯕ ꯏꯃꯨꯡꯗ ꯄꯣꯛꯈꯤꯕ ꯑꯗꯨꯒꯨꯝꯕ ꯄ꯭ꯔꯥꯏꯝ ꯃꯤꯅꯤꯁꯇꯔ ꯑꯃꯅꯤ꯫ ꯃꯍꯥꯛꯅ ꯏꯃꯨꯡ ꯃꯅꯨꯡꯗ ꯑꯋꯥꯕ ꯃꯌꯥꯝ, ꯏꯃꯨꯡꯒꯤ ꯋꯥꯔꯤꯕ ꯃꯌꯥꯝꯁꯤ ꯎꯔꯨꯔꯒ, ꯀꯣꯏꯆꯠ ꯆꯠꯂꯒ ꯊꯦꯡꯅꯔꯛꯄ ꯑꯋꯥꯕ ꯃꯌꯥꯝꯁꯤ ꯎꯔꯨꯕꯗꯒꯤ, ꯑꯩꯒꯤ ꯑꯄꯣꯛꯄꯤ ꯏꯃꯥꯅ ꯋꯥꯔꯤꯁꯤꯒꯨꯝꯅ ꯚꯥꯔꯠꯇ ꯂꯩꯔꯤꯕ ꯌꯨꯝꯊꯣꯡ ꯈꯨꯗꯤꯡ ꯂꯩꯕ ꯏꯃꯥ ꯈꯨꯗꯤꯡ ꯑꯌꯥꯝꯕꯅ ꯑꯋꯥꯕ ꯉꯥꯛꯇꯅꯤ꯫ ꯑꯩꯒꯤ ꯕꯕꯥꯅ, ꯑꯩꯒꯤ ꯑꯄꯣꯛꯄ ꯄꯥꯕꯨꯡꯅ ꯋꯥꯔꯒ ꯆꯥ ꯌꯣꯜꯂꯒ ꯑꯩꯈꯣꯏ ꯃꯌꯥꯝꯕꯨ ꯆꯔꯥ ꯇꯪꯈꯥꯏ ꯇꯪꯈꯥꯏ ꯊꯥꯛꯄꯤꯔꯛꯄ, ꯁꯨꯃꯥꯏꯅ ꯇꯧꯗꯅ ꯚꯥꯔꯠ ꯄꯨꯝꯕꯗ ꯑꯋꯥꯕ ꯏꯃꯨꯡ ꯀꯌꯥ ꯑꯃ ꯂꯩ꯫ ꯏꯃꯨꯡ ꯈꯨꯗꯤꯡꯃꯛꯀꯤ ꯑꯋꯥꯕ ꯃꯌꯥꯝꯁꯦ ꯑꯩꯅ ꯉꯁꯤꯗꯤ ꯄ꯭ꯔꯥꯏꯝ ꯃꯤꯅꯤꯁꯇꯔ ꯑꯣꯏꯔꯕ ꯃꯇꯝꯁꯤꯗ ꯀꯔꯝ ꯍꯥꯏꯅ ꯀꯣꯛꯍꯟꯁꯤꯒꯦ ꯍꯥꯏꯅ ꯈꯟꯖꯔꯛꯄ ꯃꯇꯝꯗ, ꯃꯔꯨꯑꯣꯏꯅ ꯑꯩꯈꯣꯏ ꯏꯃꯨꯡ ꯌꯨꯝꯗ ꯆꯥꯛ ꯊꯣꯡꯕꯤꯔꯤꯕ ꯏꯃꯥ ꯏꯟꯗꯣꯜ ꯃꯌꯥꯝꯁꯦ, ꯃꯁꯤꯅ ꯆꯥꯛ ꯊꯣꯡꯕ, ꯁꯤꯡꯅ ꯆꯥꯛ ꯊꯣꯡꯕ ꯌꯥꯎꯏ, ꯆꯔꯨꯅ ꯊꯣꯡꯕ ꯌꯥꯎꯏ, ꯃꯣꯔꯣꯛ ꯌꯥꯟꯈꯤꯕꯒꯤ ꯃꯔꯥ ꯃꯀꯣꯛꯅ ꯊꯣꯡꯕ ꯌꯥꯎꯏ, ꯑꯗꯨꯒ ꯁꯟꯊꯤ ꯁꯥꯔꯒ ꯑꯩꯈꯣꯏꯒꯤ ꯀꯧꯕꯤꯂꯥ ꯃꯁꯥꯅ ꯇꯧꯔ ꯊꯣꯡꯕ, ꯅꯍꯥꯁꯤꯡꯗꯤ ꯎꯕꯤꯔꯝꯗꯧ ꯃꯥꯟꯗꯦ, ꯑꯍꯜꯁꯤꯡꯗꯤ ꯂꯣꯏ ꯈꯪꯕꯤꯔꯝꯒꯅꯤ꯫ ꯑꯋꯥꯕ ꯃꯌꯥꯝꯗꯨꯅ ꯃꯩꯈꯨꯗꯨꯅ ꯆꯪꯉꯀꯥꯟꯗ ꯂꯪ ꯁꯣꯛꯂꯛꯄ, ꯍꯥꯔꯠ ꯁꯣꯛꯂꯛꯄ, ꯂꯥꯏꯅꯥ ꯀꯌꯥ ꯄꯣꯛꯂꯛꯑꯒ ꯃꯇꯝ ꯃꯅꯨꯡ ꯃꯇꯝ ꯆꯥꯗꯅ ꯂꯩꯈꯤꯕ ꯀꯌꯥ ꯑꯁꯤ ꯌꯥꯎꯔꯛꯄꯗꯒꯤ ꯂꯩꯇ ꯂꯥꯏꯔꯕ ꯏꯃꯨꯡꯁꯤꯡꯁꯦ ꯆꯥꯛ ꯊꯣꯡꯕꯒꯤꯁꯤ ꯒ꯭ꯌꯥꯁ ꯑꯣꯏꯅ ꯄꯤꯒꯗꯧꯕꯅꯦ ꯍꯥꯏꯗꯅ ꯎꯖ꯭ꯋꯥꯂꯥ ꯒ꯭ꯌꯥꯁ ꯁ꯭ꯀꯤꯝ ꯍꯥꯏꯅ ꯑꯃ ꯍꯧꯗꯣꯔꯛꯄꯅꯦ꯫ ꯑꯗꯨꯒꯤ ꯁꯔꯨꯛ ꯑꯃ ꯑꯣꯏꯅ ꯉꯁꯤꯗꯤ ꯑꯩꯈꯣꯏꯒꯤ ꯂꯩꯔꯣꯡꯊꯦꯜ ꯕꯤꯟꯗ꯭ꯔꯥ ꯁ꯭ꯋꯥꯏꯒꯤ ꯑꯀꯣꯏꯕꯁꯤꯗ ꯂꯩꯕ ꯏꯃꯨꯡ ꯈꯔ ꯈꯟꯒꯠꯆꯔꯒ ꯑꯩꯈꯣꯏꯅ ꯃꯁꯤ ꯑꯩꯈꯣꯏꯒꯤ FCS department ꯍꯥꯏꯖꯕ ꯃꯌꯥꯝꯅ ꯐꯨꯗ ꯑꯦꯟ ꯁꯤꯚꯤꯜ ꯁꯄ꯭ꯂꯥꯏꯁ ꯍꯥꯏꯅ ꯍꯥꯏꯅꯕ ꯑꯩꯒꯤ ꯏꯅꯥꯎ ꯀꯔꯅꯖꯤꯠ ꯑꯣꯐꯤꯁꯥꯔ ꯑꯃꯁꯨ ꯁꯤꯗ ꯂꯩꯕꯤꯔꯦ꯫ ꯃꯈꯣꯏꯒꯤ ꯗꯤꯄꯥꯔꯠꯃꯦꯟꯒꯤ ꯊ꯭ꯔꯨꯗ ꯄꯤꯕꯤꯕ ꯑꯗꯨꯒꯤ ꯁ꯭ꯀꯤꯝꯗꯨꯒꯤ ꯁꯔꯨꯛ ꯑꯃ ꯑꯣꯏꯅ ꯑꯩꯈꯣꯏ ꯄꯤꯖꯕꯅꯤ꯫ ꯑꯋꯥꯠ ꯑꯄꯥ ꯂꯩꯍꯧꯕ ꯈꯨꯗꯤꯡꯃꯛꯇꯨꯁꯨ ꯑꯩꯈꯣꯏ ꯊꯝꯖꯒꯅꯤ ꯍꯥꯏꯕꯁꯤꯃ ꯑꯩ ꯊꯝꯖꯒꯦ꯫ ꯑꯅꯤꯁꯨꯕꯗ, ꯅꯔꯦꯟꯗ꯭ꯔ ꯃꯣꯗꯤꯖꯤꯅ ꯑꯍꯜ ꯑꯣꯏꯔꯕꯁꯤꯡꯒꯤ ꯄꯦꯟꯁꯟ, ꯍꯥꯟꯅꯒꯤ ꯂꯩꯔꯝꯃꯤꯕ ꯄꯦꯟꯁꯟ ꯁ꯭ꯀꯤꯝꯁꯤ ꯈꯛꯇ ꯅꯠꯇꯅ ꯑꯩꯈꯣꯏꯒꯤ ꯂꯧꯃꯤꯁꯤꯡꯒꯤ ꯑꯩꯈꯣꯏ PM Kisan ꯍꯥꯏꯗꯅ ꯂꯧꯃꯤꯁꯤꯡꯗ ꯂꯨꯄꯥ 6,000 6,000, 2 2, ꯂꯨꯄꯥ 2,000 ꯇꯧꯔ ꯆꯪꯍꯟꯕꯒꯤ ꯁ꯭ꯀꯤꯝ ꯀꯌꯥ ꯑꯃ, ꯏ-ꯁ꯭ꯔꯝ ꯍꯥꯏꯅ ꯑꯩꯈꯣꯏꯒꯤ ꯂꯦꯕꯔ ꯀꯥꯡꯕꯨꯒꯤ ꯃꯈꯣꯏꯒꯤ ꯍꯌꯦꯡ ꯁꯣꯛꯄ ꯄꯟꯕ ꯑꯅꯥ ꯑꯌꯦꯛ ꯌꯥꯎꯔꯀꯥꯟꯗ ꯐꯪꯕ ꯁ꯭ꯀꯤꯝ ꯀꯌꯥ ꯑꯃ ꯁꯦꯝꯃꯛꯄꯒꯤ ꯁꯔꯨꯛ ꯑꯃ ꯑꯣꯏꯅ ꯃꯊꯪ ꯃꯊꯪ ꯀꯌꯥ ꯑꯃ ꯄꯤꯕꯤꯔꯛꯄꯗ ꯑꯩꯈꯣꯏꯒꯤ ꯀꯦꯟꯗ꯭ꯔꯒꯤꯁꯨ ꯑꯍꯜ ꯑꯣꯏꯔꯕꯁꯤꯡ, ꯂꯨꯈ꯭ꯔꯥꯕꯤꯁꯤꯡꯒꯤ ꯐꯪꯍꯧꯗꯕ ꯌꯥꯎꯕꯁꯤꯡꯗꯣ ꯑꯩꯈꯣꯏꯒꯤ ꯍꯩꯔꯣꯛ ꯃꯟꯗꯜꯅ ꯁꯤꯟꯖꯔꯒ ꯑꯄꯨꯟꯕ ꯀꯦꯟꯗ꯭ꯔꯁꯤꯒꯤ ꯃꯅꯨꯡꯗ ꯃꯤ 10,000ꯃꯨꯛꯀꯤ ꯑꯩꯈꯣꯏ ꯂꯅꯥꯏꯅ ꯄꯤꯖꯕꯅꯤ꯫ ꯑꯗꯨꯒꯤ ꯁꯔꯨꯛ ꯑꯃ ꯑꯣꯏꯅ ꯉꯁꯤꯁꯨ ꯑꯩꯈꯣꯏ ꯄꯦꯟꯁꯟ ꯈꯔ ꯌꯦꯟꯊꯣꯛꯆꯩ꯫ ꯑꯋꯥꯠ ꯑꯄꯥ ꯌꯥꯎꯔꯒꯁꯨ ꯑꯩꯈꯣꯏ ꯑꯃꯨꯛ ꯇꯥꯟꯅꯔꯀꯥꯟꯗ ꯑꯩꯈꯣꯏ ꯁꯦꯝꯒꯠꯆꯒꯦ ꯍꯥꯏꯅ ꯊꯝꯖꯒꯦ꯫ ꯃꯌꯥꯝꯅ ꯈꯪꯕꯤꯒꯗꯧꯕ, ꯑꯩꯈꯣꯏꯒꯤ ꯋꯤꯗꯣ, ꯂꯥꯏꯕꯛ ꯊꯤꯗꯅ ꯃꯔꯥꯏꯕꯛ ꯊꯤꯈ꯭ꯔꯕꯤ ꯏꯆꯜ ꯏꯆꯥꯁꯤꯡ, ꯏꯃꯥ ꯏꯟꯗꯣꯜꯁꯤꯡꯒꯤ ꯃꯔꯛꯇ ꯆꯍꯤ 40ꯗꯒꯤꯅ, 40ꯗꯤ ꯍꯦꯜꯂꯕ, 60ꯗꯤ ꯁꯨꯗ꯭ꯔꯤꯕ, ꯃꯁꯤ ꯀꯥꯡꯕꯨꯁꯤ ꯂꯨꯄꯥ 500 500ꯒꯤ ꯑꯣꯏꯅ ꯁ꯭ꯀꯤꯝ ꯑꯃ ꯂꯥꯛꯑꯦ꯫ ꯑꯗꯨꯒꯤꯁꯨ ꯑꯩꯈꯣꯏꯒꯤ ꯄꯣꯂꯤꯡ ꯀꯃꯤꯇꯤ ꯑꯃꯗꯤ ꯄꯦꯟꯁꯟꯒꯤ ꯅꯣꯃꯤꯅꯤꯗ ꯇꯥꯟꯅꯕꯤꯔꯀꯥꯟꯗ ꯃꯃꯤꯡ ꯃꯊꯥꯗꯣ ꯉꯁꯤ ꯑꯩꯅ ꯌꯦꯡꯖꯕꯗ ꯋꯤꯗꯣ ꯐꯅꯌꯥꯝ ꯌꯥꯎꯋꯦ꯫ ꯃꯗꯨꯒꯤ ꯃꯔꯛꯇꯒꯤ ꯑꯩꯈꯣꯏ ꯂꯨꯄꯥ 500ꯒꯤ ꯑꯞꯒ꯭ꯔꯦꯗ ꯇꯧꯕ ꯌꯥꯕ꯭ꯔꯥ ꯍꯥꯏꯕꯗꯨꯁꯨ ꯑꯩꯈꯣꯏꯒꯤ ꯄꯦꯟꯁꯟꯒꯤ ꯄꯥꯏꯕꯤꯔꯤꯕ, ꯀꯩꯅꯣ, ꯑꯩꯈꯣꯏꯒꯤ ꯑꯣꯖꯥ ꯇꯣꯝꯕꯅꯦ, ꯑꯗꯨꯒ ꯁ꯭ꯋꯥꯏꯒꯤ ꯀꯣꯜꯂꯤꯕ ꯑꯩꯈꯣꯏꯒꯤ ꯄꯣꯂꯤꯡꯒꯤ ꯀꯃꯤꯇꯤꯒꯤ ꯃꯦꯝꯕꯔꯁꯤꯡ, ꯑꯩꯈꯣꯏ ꯏꯅꯥꯎ ꯀꯩꯅꯣꯁꯨ, ꯍꯥꯟꯅꯒꯤ ꯄ꯭ꯔꯙꯥꯟ ꯏꯉꯣꯆꯥꯁꯨ ꯂꯩ, ꯃꯌꯥꯝ ꯇꯥꯟꯅꯔꯀꯥꯟꯗ ꯃꯗꯨꯁꯨ ꯑꯩꯈꯣꯏ ꯌꯦꯡꯁꯤꯟꯖꯒꯦ꯫ ꯑꯩ ꯊꯝꯖꯒꯦ꯫ ꯃꯌꯥꯝꯅ ꯈꯪꯕꯤꯒꯗꯧꯕ, ꯑꯩꯈꯣꯏꯒꯤ ꯚꯥꯔꯇꯤꯌ ꯖꯅꯇꯥ ꯄꯥꯔꯇꯤ ꯁꯤ ꯂꯥꯏꯔꯕ, ꯂꯩꯇ ꯂꯥꯏꯔꯕ ꯃꯌꯥꯝꯒꯤ ꯈꯟꯖꯕ ꯑꯗꯨꯒꯨꯝꯕ ꯄꯥꯔꯇꯤ ꯑꯃꯅꯤ꯫ ꯑꯩꯈꯣꯏ ꯆꯥꯎꯈꯠꯄ ꯍꯥꯏꯕꯁꯤ ꯆꯞ ꯃꯥꯟꯅꯅ ꯆꯥꯎꯈꯠꯃꯤꯟꯅꯗ꯭ꯔꯒꯗꯤ, ꯏꯅꯥꯛ ꯈꯨꯟꯕ ꯈꯔꯅ ꯐꯈꯤꯕ, ꯑꯗꯨꯒ ꯁꯪꯒ ꯄꯪꯒ ꯂꯩꯕ ꯈꯔꯅ ꯐꯕ, ꯑꯗꯨꯅꯗꯤ ꯆꯥꯎꯈꯠꯄ ꯌꯥꯗꯦ ꯍꯥꯏꯕꯒꯤ ꯄꯥꯟꯗꯝꯗ ꯑꯣꯅꯔꯦꯕꯜ ꯄ꯭ꯔꯥꯏꯝ ꯃꯤꯅꯤꯁꯇꯔꯅ ꯁꯕꯀꯦ ꯁꯥꯊ, ꯁꯕꯀꯥ ꯕꯤꯀꯥꯁ, ꯁꯕꯀꯥ ꯕꯤꯁ꯭ꯋꯥꯁ ꯍꯥꯏꯗꯅ ꯆꯥꯎꯈꯠꯃꯤꯟꯅꯁꯦ ꯍꯥꯏꯔꯒꯗꯤ ꯄꯨꯟꯅ ꯆꯥꯎꯈꯠꯃꯤꯟꯅꯒꯗꯧꯕꯅꯦ ꯍꯥꯏꯕꯒꯤ ꯋꯥꯈꯜꯂꯣꯟꯗ ꯉꯁꯤꯗꯤ ꯌꯨꯝꯊꯣꯡ ꯈꯨꯗꯤꯡꯒꯤ ꯃꯌꯥꯝꯗ ꯑꯩ ꯍꯪꯖꯒꯦ꯫ ꯍꯧꯖꯤꯛ ꯄꯥꯟ, ꯑꯩꯈꯣꯏꯒꯤ ꯀ꯭ꯋꯥꯁꯤ ꯂꯨꯄꯥ ꯀꯌꯥ ꯄꯤꯕꯤꯒꯦ? ꯀ꯭ꯋꯥ ꯑꯩꯈꯣꯏꯒꯤ ꯖꯔꯗꯥꯁꯦ ꯑꯝꯇ ꯍꯥꯏꯕꯤꯌꯨ, ꯇꯣꯏꯅ ꯌꯥꯝ ꯆꯥꯔꯝꯒꯅꯤ꯫ ꯂꯨꯄꯥ ꯀꯌꯥ ꯄꯤꯒꯦ? ꯂꯨꯄꯥ 20 ꯄꯤꯀꯣ꯫ ꯑꯗꯣ ꯆꯦꯡ ꯍꯧꯖꯤꯛ ꯑꯣꯅꯔꯦꯕꯜ ꯄ꯭ꯔꯥꯏꯝ ꯃꯤꯅꯤꯁꯇꯔꯅ ꯌꯦꯜꯂꯤꯕ ꯆꯦꯡꯁꯤ ꯀꯤꯂꯣꯗ ꯂꯨꯄꯥ ꯀꯌꯥ ꯄꯤꯒꯦ? 3 ꯄꯤꯀꯣ꯫ ꯀ꯭ꯋꯥ ꯃꯇꯞ ꯑꯃꯅ ꯆꯦꯡ ꯀꯤꯂꯣ ꯀꯌꯥ ꯐꯪꯉꯤ? 3 7 21 ꯀꯣ꯫ ꯂꯨꯄꯥ 20ꯅ ꯆꯦꯡ ꯀꯤꯂꯣ 7 ꯐꯪꯉꯦꯕ꯫ ꯄ꯭ꯔꯥꯏꯝ ꯃꯤꯅꯤꯁꯇꯔ ꯄꯥꯟ ꯀ꯭ꯋꯥ ꯑꯃꯒꯤ ꯃꯃꯜꯅ ꯆꯦꯡ ꯀꯤꯂꯣ 7 ꯐꯪꯍꯟꯕꯤꯔꯤꯕ ꯑꯗꯨꯒꯨꯝꯕ ꯄ꯭ꯔꯥꯏꯝ ꯃꯤꯅꯤꯁꯇꯔꯁꯤꯕꯨ ꯑꯐꯕ꯭ꯔꯥ ꯐꯠꯇꯕ꯭ꯔꯥ? ꯑꯩ ꯑꯃꯨꯛꯇ ꯃꯌꯥꯝꯗ ꯑꯝꯇ ꯍꯪꯖꯒꯦ꯫ ꯒ꯭ꯌꯥꯁ, ꯑꯩꯈꯣꯏꯅ ꯒ꯭ꯌꯥꯁ ꯄꯤꯕꯗ ꯉꯁꯤ ꯎꯖ꯭ꯋꯥꯂꯥ ꯒ꯭ꯌꯥꯁ ꯁ꯭ꯀꯤꯝꯁꯤ ꯈꯨꯟ ꯈꯨꯗꯤꯡꯒꯤ ꯄꯤꯔꯤꯕ, ꯌꯨꯝꯊꯣꯡ ꯈꯨꯗꯤꯡꯒꯤ꯫ ꯁꯤꯗ ꯑꯩꯈꯣꯏ BJP ꯅꯠꯇꯕꯗꯤ ꯄꯤꯗꯕ ꯌꯥꯎꯕ꯭ꯔꯕ ꯃꯌꯥꯝ? ꯀꯣꯡꯒ꯭ꯔꯦꯁꯀꯤ ꯀꯥꯡꯕꯨ ꯐꯪꯗꯕ꯭ꯔꯥ ꯁꯤꯕꯣ? ꯀꯣꯡꯒ꯭ꯔꯦꯁꯁꯨ ꯐꯪꯉꯦ, ꯂꯣꯏꯅꯃꯛ ꯆꯞ ꯃꯥꯟꯅꯩ꯫ ꯑꯗꯨꯅ ꯁꯕꯀꯦ ꯁꯥꯊ ꯁꯕꯀꯥ ꯕꯤꯀꯥꯁ ꯍꯥꯏꯗꯤ ꯑꯩꯈꯣꯏꯅ ꯁꯔꯀꯥꯔ ꯄꯥꯏ, ꯑꯩꯈꯣꯏꯅ BJPꯅꯦ, ꯑꯩꯅ ꯄ꯭ꯔꯥꯏꯝ ꯃꯤꯅꯤꯁꯇꯔꯅꯦ ꯍꯥꯏꯗꯅ ꯑꯩꯈꯣꯏꯒꯤ ꯃꯤ ꯈꯛꯇ ꯄꯤꯒꯅꯤ ꯍꯥꯏꯕ ꯂꯩꯇꯦ꯫ ꯆꯞ ꯃꯥꯟꯅꯅ ꯄꯤꯕꯅꯤ, ꯋꯤꯗꯣꯒꯤꯁꯨ ꯄꯤꯔꯤ, ꯂꯣꯏꯅꯃꯛꯀꯤ ꯄꯤꯔꯤ꯫ ꯑꯗꯨꯅ ꯑꯩꯈꯣꯏꯒꯤ ꯋꯥꯈꯜꯂꯣꯟꯗꯤ ꯑꯩꯈꯣꯏꯒꯤ ꯂꯩꯔꯣꯡꯊꯦꯜ ꯆꯥꯎꯈꯠꯁꯦ ꯍꯥꯏꯔꯒꯗꯤ BJP ꯈꯛꯇ ꯆꯥꯎꯈꯠꯂꯒ ꯌꯥꯔꯣꯏꯕ꯫ ꯑꯩꯈꯣꯏꯒꯤ ꯂꯩꯔꯣꯡꯊꯦꯜ ꯆꯥꯎꯈꯠꯁꯦ ꯍꯥꯏꯔꯒꯗꯤ NPP ꯈꯛꯇꯪ ꯆꯥꯎꯈꯠꯂꯒ ꯌꯥꯔꯣꯏꯕ꯫ ꯑꯩꯈꯣꯏꯒꯤ ꯂꯩꯔꯣꯡꯊꯦꯜ ꯆꯥꯎꯈꯠꯁꯦ ꯍꯥꯏꯔꯒꯗꯤ ꯄꯩꯁꯥ ꯄꯥꯏꯕ ꯈꯔ ꯈꯛꯇꯪ ꯆꯥꯎꯈꯠꯂꯒ ꯌꯥꯔꯣꯏꯕ꯫ ꯄꯩꯁꯥ ꯄꯥꯏꯕꯗꯨ ꯀꯣꯡꯒ꯭ꯔꯦꯁ, BJP, NPP ꯂꯩꯔꯝꯒꯅꯤ꯫ ꯂꯨꯈ꯭ꯔꯥꯕꯤ, ꯂꯥꯏꯔꯕ, ꯑꯍꯜ ꯑꯣꯏꯔꯕ, ꯌꯨꯝ ꯂꯩꯖꯗꯕꯗꯨꯁꯨ BJP, Congress, NPP ꯍꯥꯏ ꯂꯩꯔꯝꯒꯅꯤ꯫ ꯑꯗꯨꯅ ꯂꯥꯏꯔꯕ ꯑꯋꯥꯕ ꯇꯥꯕ ꯍꯥꯏꯁꯦ BJP ꯈꯛꯇ ꯅꯠꯇꯦ, ꯀꯣꯡꯒ꯭ꯔꯦꯁꯇꯁꯨ ꯂꯩ, ꯑꯗꯨꯒ NPPꯗꯁꯨ ꯂꯩ꯫ ꯑꯗꯨꯅ ꯃꯔꯝ ꯑꯗꯨꯅ ꯑꯩꯈꯣꯏꯒꯤ ꯚꯥꯔꯇꯤꯌ ꯖꯅꯇꯥ ꯄꯥꯔꯇꯤꯗꯤ ꯁꯕꯀꯦ ꯁꯥꯊ ꯁꯕꯀꯥ ꯕꯤꯀꯥꯁ, ꯆꯥꯎꯈꯠꯃꯤꯟꯅꯕ ꯀꯥꯟꯗ, ꯑꯋꯥ ꯑꯅꯥ ꯌꯦꯡꯕ ꯀꯥꯟꯗ ꯆꯞ ꯃꯥꯟꯅ ꯌꯦꯡꯃꯤꯟꯅꯒꯗꯕꯅꯦ꯫ ꯀꯣꯡꯒ꯭ꯔꯦꯁꯀꯤ ꯏꯆꯤꯜ ꯏꯅꯥꯎꯁꯤꯡꯒꯤꯁꯨ, ꯑꯗꯒꯤ NPPꯒꯤ ꯑꯇꯣꯞꯄꯒꯤ ꯂꯩꯔꯒꯁꯨ ꯑꯩꯈꯣꯏꯒꯤ ꯀꯃꯤꯇꯤꯗ ꯇꯥꯟꯅꯕꯤꯔꯀꯥꯟꯗ ꯑꯋꯥꯠ ꯑꯄꯥ ꯂꯩꯕ, ꯄꯦꯟꯁꯟ ꯐꯪꯍꯧꯗꯕ ꯈꯣꯠꯇꯕ, ꯑꯗꯨꯒ ꯒ꯭ꯌꯥꯁ ꯐꯪꯍꯧꯗꯕ ꯈꯣꯠꯇꯕ ꯌꯥꯎꯕꯤꯔꯒꯗꯤ ꯃꯗꯨꯁꯨ ꯇꯥꯟꯅꯕꯤꯔꯒ ꯑꯩꯈꯣꯏ ꯁꯣꯏꯗꯅ ꯄꯤꯖꯒꯦ ꯍꯥꯏꯕ ꯋꯥꯍꯩ ꯈꯔꯁꯤ ꯊꯝꯖꯔꯒ, ꯏꯪꯈ꯭ꯔꯕ ꯃꯇꯝꯁꯤꯗ ꯏꯃꯥ ꯏꯟꯗꯣꯜꯁꯤꯡꯅ ꯉꯁꯥꯏꯗꯒꯤ ꯐꯝꯕꯤꯕ ꯈꯪꯗꯦ ꯀꯔꯤꯒꯤꯅꯣ, ꯆꯍꯤ ꯑꯅꯧꯕ ꯍꯧꯔꯛꯄꯁꯤꯗ ꯉꯁꯤ ꯉꯥꯛꯇꯪ ꯂꯥꯛꯆꯕꯅꯤ, ꯑꯗꯨꯕꯨ ꯂꯩꯆꯤꯟꯁꯨ ꯌꯥꯝ ꯅꯨꯡꯁꯤ ꯃꯥꯜꯂꯦ, ꯌꯥꯝ ꯀꯟꯅ ꯊꯥꯖꯤꯟꯕꯤꯔꯦ꯫ ꯑꯗꯣ ꯉꯁꯤꯒꯤ ꯅꯨꯃꯤꯠ ꯍꯨꯝꯅꯤ ꯁꯨꯕ ꯅꯨꯃꯤꯠꯁꯤꯗ ꯑꯐꯕ ꯊꯕꯛꯅ ꯍꯧꯗꯣꯛꯄꯁꯤꯅ ꯃꯔꯝ ꯑꯣꯏꯔꯒ ꯑꯩꯈꯣꯏꯒꯤ ꯉꯁꯤ ꯂꯩꯔꯣꯡꯊꯦꯜ ꯑꯃꯗꯤ ꯂꯩꯔꯣꯡꯊꯦꯜ ꯑꯦꯔꯤꯌꯥꯗ ꯂꯩꯔꯤꯕ ꯑꯩꯈꯣꯏꯒꯤ ꯄꯤꯛꯆꯔꯒꯁꯨ ꯊꯃꯣꯏ ꯁꯦꯡꯖꯕ, ꯂꯩꯇ ꯂꯥꯏꯔꯕ ꯑꯣꯏꯖꯔꯒꯁꯨ ꯀꯠꯊꯣꯛꯄ ꯉꯝꯕ, ꯃꯤꯌꯥꯝꯒꯤ ꯈꯟꯕ ꯉꯝꯕ, ꯃꯤꯅꯨꯡꯁꯤ ꯆꯥꯎꯕ, ꯑꯃꯠꯇ ꯑꯣꯏꯕ ꯋꯥꯈꯜꯂꯣꯟ ꯂꯩꯕ, ꯑꯔꯩ ꯑꯔꯩꯕ ꯌꯦꯟꯅꯔꯒ ꯑꯋꯥ ꯑꯅꯥ ꯈꯥꯡꯃꯤꯟꯅꯕ ꯉꯝꯕ ꯑꯗꯨꯒꯨꯝꯕ ꯈꯨꯟꯁꯤꯡꯁꯤꯗ ꯑꯃꯨꯛꯀ ꯍꯟꯅ ꯏꯁꯣꯔꯅ ꯊꯧꯖꯥꯟꯕꯤꯗꯨꯅ ꯑꯐꯕ ꯆꯥꯎꯈꯠꯄ, ꯁꯥꯟꯇꯤ ꯂꯩꯕ ꯑꯗꯨꯒꯨꯝꯕ ꯖꯒꯥ ꯑꯃ ꯑꯣꯏꯍꯟꯕꯤꯔꯁꯅꯨ ꯍꯥꯏꯕ ꯋꯥꯍꯩ ꯈꯔꯁꯤ ꯍꯥꯏꯖꯔꯒ, ꯑꯩꯅꯁꯨ ꯃꯌꯥꯝꯒꯤ ꯁꯦꯕꯥ ꯇꯧꯕ ꯉꯝꯖꯕ ꯏꯁꯣꯔꯅꯁꯨ ꯄꯤꯅꯕꯤꯁꯅꯨ ꯍꯥꯏꯖꯔꯒ ꯃꯌꯥꯝ ꯄꯨꯝꯅꯃꯛꯄꯨ ꯈꯨꯔꯨꯝꯖꯔꯤ꯫ Thank you.